ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯀ꯭ꯋꯥꯊꯥ ꯚꯤꯂꯦꯖꯀꯤ ꯈꯨꯟꯖꯥꯁꯤꯡꯅ ꯀꯃꯤꯇꯤ ꯁꯦꯝꯗꯨꯅ ꯍꯦꯜꯊ ꯑꯦꯟ ꯁꯦꯅꯤꯇꯦꯁꯟꯒꯤ ꯐꯤꯕꯝ ꯐꯒꯠꯅꯕ ꯍꯣꯠꯅꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯩꯇꯩꯁꯤꯡꯅ ꯈꯨꯟꯗꯥꯔꯤꯕ ꯆꯥꯟꯗꯦꯜ ꯗꯤꯁꯇ꯭ꯔꯤꯛꯀꯤ ꯃꯅꯨꯡ ꯆꯟꯕ ꯀ꯭ꯋꯥꯊꯥ ꯚꯤꯂꯦꯖꯗ ꯃꯅꯤꯄꯨꯔ ꯁꯔꯀꯥꯔꯅ ꯍꯤꯔꯝ ꯀꯌꯥꯗ ꯃꯤꯠꯌꯦꯡ ꯆꯪꯕ ꯋꯥꯠꯂꯕꯁꯨ, ꯈꯨꯟꯖꯥꯁꯤꯡꯅ ꯀꯃꯤꯇꯤ ꯁꯦꯝꯗꯨꯅ ꯍꯦꯜꯊ ꯑꯦꯟ ꯁꯦꯅꯤꯇꯦꯁꯟꯒꯤ ꯐꯤꯕꯝ ꯐꯒꯠꯅꯕ ꯌꯥꯝꯅ ꯀꯟꯅ ꯍꯣꯠꯅꯔꯤ꯫ ꯍꯤꯔꯝ ꯑꯁꯤꯒꯤ ꯃꯇꯥꯡꯗ ꯔꯤꯄꯣꯔꯠ ꯑꯃ꯫ ꯏꯝꯐꯥꯜꯗꯒꯤ ꯃꯣꯔꯦ ꯌꯧꯒꯗꯕ ꯀꯤꯂꯣꯃꯤꯇꯔ 15 ꯔꯣꯝ ꯋꯥꯠꯂꯤꯉꯩꯗ ꯅꯦꯁꯅꯦꯜ ꯍꯥꯏꯋꯦ ꯅꯝꯕꯔ 39ꯗꯒꯤ ꯀꯤꯂꯣꯃꯤꯇꯔ 5 ꯔꯣꯝ ꯆꯠꯂꯒ ꯂꯩꯕ ꯃꯩꯇꯩꯒꯤ ꯌꯨꯝꯅꯥꯛ 200 ꯔꯣꯝꯅ ꯈꯨꯟꯗꯥꯔꯤꯕ ꯀ꯭ꯋꯥꯊꯥ ꯈꯨꯜꯗ ꯉꯁꯤ ꯐꯥꯎꯕ ꯃꯅꯤꯄꯨꯔ ꯁꯔꯀꯥꯔꯅ ꯍꯤꯔꯝ ꯑꯃꯠꯇꯗ ꯑꯈꯟꯅꯕ ꯃꯤꯠꯌꯦꯡ ꯆꯪꯕꯤꯗ꯭ꯔꯤ ꯍꯥꯏꯅ ꯈꯨꯟꯖꯥꯁꯤꯡꯅ ꯄꯦꯟꯗꯕ ꯐꯣꯡꯗꯣꯛꯅꯔꯛꯂꯤ꯫ ꯑꯃꯔꯣꯝꯗ ꯈꯨꯟꯖꯥꯁꯤꯡꯅ ꯊꯛꯅꯅꯕ ꯑꯐꯕ ꯏꯁꯤꯡ ꯐꯪꯗ꯭ꯔꯕꯁꯨ ꯃꯁꯥꯅ ꯃꯁꯥꯕꯨ ꯅꯥꯗ ꯌꯦꯛꯇꯅ ꯂꯩꯅꯅꯕ ꯆꯦꯛꯁꯤꯟ ꯊꯧꯔꯥꯡꯗꯤ ꯌꯥꯝꯅ ꯀꯟꯅ ꯂꯧꯈꯠꯂꯤ꯫ ꯈꯨꯟꯖꯥꯁꯤꯡꯅ ꯄꯨꯟꯗꯨꯅ Kwatha Village Health and Sanitation Committee ꯁꯦꯝꯗꯨꯅ ꯈꯨꯜ ꯑꯁꯤꯗ ꯍꯦꯜꯊ ꯑꯦꯟ ꯁꯦꯅꯤꯇꯦꯁꯟꯒꯤ ꯐꯤꯕꯝ ꯐꯒꯠꯅꯕ ꯍꯣꯠꯅꯔꯤ꯫ ꯀ꯭ꯋꯥꯊꯥ ꯈꯨꯜꯗ ꯂꯩꯕ ꯑꯉꯥꯡꯁꯤꯡ ꯃꯇꯝ ꯃꯇꯝꯒꯤ ꯃꯇꯨꯡ ꯏꯟꯅ ꯗꯔꯀꯥꯔ ꯑꯣꯏꯕ ꯍꯤꯗꯥꯛ ꯂꯥꯡꯊꯛꯁꯤꯡ ꯀꯥꯞꯄ ꯑꯃꯗꯤ ꯄꯤꯊꯛꯄꯒꯤ ꯊꯕꯛ ꯆꯠꯊꯔꯤ꯫ ꯑꯃꯥꯡ ꯑꯁꯣꯏ ꯃꯐꯝ ꯆꯥꯅ ꯍꯨꯟꯗꯣꯛꯅꯕ ꯈꯨꯟꯖꯥꯁꯤꯡꯗ ꯀꯃꯤꯇꯤꯅ ꯈꯪꯍꯟꯕꯒꯤ ꯊꯕꯛ ꯆꯠꯊꯕꯒ ꯂꯣꯏꯅꯅ ꯌꯨꯝ ꯈꯨꯗꯤꯡꯒꯤ ꯇꯣꯏꯂꯦꯠ ꯊꯝꯅꯅꯕ ꯊꯕꯛꯁꯨ ꯄꯥꯏꯈꯠꯂꯤ꯫ ꯈꯨꯜ ꯑꯁꯤꯗ ꯑꯅꯥ ꯑꯌꯦꯛ ꯌꯥꯎꯔꯛꯄ ꯃꯇꯝꯗ ꯀꯃꯤꯇꯤꯅ ꯑꯁꯣꯏ ꯑꯉꯥꯝ ꯊꯣꯛꯇꯅꯕ ꯊꯕꯛ ꯀꯌꯥꯁꯨ ꯄꯥꯏꯈꯠꯂꯤ ꯍꯥꯏꯅ ꯐꯣꯡꯗꯣꯔꯛꯂꯤ꯫ 0 ꯇꯨ 5 ꯏꯌꯥꯔꯗꯅ ꯂꯩꯕ ꯐꯥꯎ ꯏꯝꯃ꯭ꯌꯨꯅꯥꯏꯖꯦꯁꯟ ꯑꯗꯨꯝ ꯊꯥ ꯈꯨꯗꯤꯡꯒꯤ ꯇꯧꯏ꯫ ꯑꯗꯨꯒ ꯑꯩꯈꯣꯏ ꯃꯔꯛ ꯃꯔꯛꯇ ꯍꯦꯜꯊ ꯑꯦꯟ ꯁꯣꯁꯤꯌꯦꯜ ꯁꯥꯔꯚꯤꯁ ꯑꯗꯨꯝ ꯈꯨꯜꯂꯛꯁꯤꯗ ꯑꯗꯨꯃꯛ ꯇꯧꯏ꯫ ꯑꯗꯨꯒ ꯃꯔꯨꯑꯣꯏꯅ ꯍꯥꯏꯕꯗ ꯑꯩꯈꯣꯏ GSY ꯑꯉꯥꯡ ꯎꯅꯕꯁꯤꯡꯗ ꯄꯩꯁꯥ ꯂꯧꯗꯨꯅ ꯑꯗꯨꯃꯛ ꯑꯩꯅ ꯃꯇꯦꯡ ꯑꯉꯝꯕ ꯑꯗꯨꯝ ꯄꯥꯡꯗꯨꯅ ꯄꯤꯖꯩ, ꯑꯣꯐꯤꯁꯀꯤ ꯃꯇꯦꯡꯗꯒꯤ꯫ ꯑꯗꯨ ꯄꯣꯂꯤꯑꯣ ꯆꯍꯤ ꯈꯨꯗꯤꯡꯒꯤ ꯂꯥꯛꯄ ꯃꯇꯝꯗ ꯄꯣꯂꯤꯑꯣ ꯕꯨꯠ ꯑꯗꯨꯝꯅ ꯑꯩ ꯏꯁꯥꯃꯛꯅ ꯑꯗꯨꯃꯛ ꯇꯧꯗꯨꯅ ꯄꯤꯊꯛꯑꯦ꯫ ꯈꯨꯟꯖꯥ ꯑꯃꯅ ꯐꯣꯡꯗꯣꯔꯛꯄꯗ, ꯆꯍꯤ ꯑꯃꯒꯤ ꯃꯅꯨꯡꯗ ꯇꯣꯏꯅ ꯅꯥꯒꯟꯕ ꯂꯥꯏꯅꯥ, ꯂꯣꯛ ꯂꯥꯏꯍꯧ, ꯈꯣꯡ ꯍꯥꯝꯕ ꯑꯃꯗꯤ ꯑꯇꯩ ꯑꯅꯥꯕ ꯀꯌꯥ ꯉꯥꯛꯊꯣꯛꯅꯕ ꯃꯥꯡꯖꯧꯅꯅ ꯆꯦꯛꯁꯤꯟ ꯊꯧꯔꯥꯡ ꯀꯌꯥ ꯂꯧꯈꯠꯂꯤ꯫ ꯀꯔꯤꯒꯨꯝꯕ ꯃꯇꯝꯗ ꯑꯔꯨꯕ ꯂꯥꯏꯅꯥꯅ ꯅꯥꯕ ꯌꯥꯎꯔꯛꯄ ꯃꯇꯝꯗ ꯈꯨꯟꯖꯥꯁꯤꯡꯅ ꯑꯋꯥꯕ ꯀꯌꯥꯗꯤ ꯃꯥꯌꯣꯛꯅꯩ꯫ ꯃꯣꯔꯦ ꯑꯃꯗꯤ ꯏꯝꯐꯥꯜꯗ ꯑꯅꯥꯕꯁꯤꯡ ꯄꯨꯗꯨꯅ ꯂꯥꯌꯦꯡꯕꯒꯤ ꯊꯕꯛ ꯆꯠꯊꯩ꯫ ꯃꯁꯤꯗ ꯀ꯭ꯋꯥꯊꯥꯗ ꯂꯩꯕ ꯄ꯭ꯔꯥꯏꯃꯥꯔꯤ ꯍꯦꯜꯊ ꯁꯕ ꯁꯦꯟꯇꯔꯒꯤ ꯗꯣꯛꯇꯔ ꯑꯃꯗꯤ ꯅꯔꯁꯁꯤꯡꯅ ꯃꯇꯝ ꯃꯇꯝꯒꯤ ꯃꯇꯨꯡ ꯏꯟꯅ ꯃꯇꯦꯡ ꯄꯥꯡꯗꯨꯅ ꯂꯥꯛꯂꯤ ꯍꯥꯏꯅ ꯐꯣꯡꯗꯣꯔꯛꯂꯤ꯫ ꯁꯝꯃꯔꯒꯤ ꯃꯇꯝꯗꯅ ꯁꯨꯝ ꯈꯣꯡ ꯍꯥꯝꯕ, ꯗꯥꯏꯔꯤꯌꯥꯒꯨꯝꯕ ꯇꯧꯕ, ꯑꯗꯨꯒꯨꯝꯕ ꯑꯗꯨꯝ ꯊꯦꯡꯅꯩ꯫ ꯑꯗꯣ ꯗꯥꯏꯔꯤꯌꯥꯒꯨꯝꯕ ꯇꯧꯔ ꯁꯣꯝꯗ ꯅꯔꯁꯀꯨꯝꯕ ꯂꯩꯕꯅꯤꯅ ꯃꯣꯏꯗꯒꯤ ꯑꯗꯨꯝ ꯍꯤꯗꯥꯛ ꯂꯥꯡꯊꯛ ꯑꯌꯥꯝꯕ ꯂꯧꯋꯦ꯫ ꯐꯪꯗ꯭ꯔꯒꯅ ꯁꯤ ꯁꯤꯕꯥꯏ ꯂꯩꯕ ꯃꯣꯏꯒꯤ ꯗꯣꯛꯇꯔꯗꯒꯤ ꯑꯗꯨꯝ ꯂꯧꯋꯦ꯫ ꯍꯥꯏꯐꯦꯠ ꯐꯥꯔꯁ ꯑꯦꯗꯀꯨꯝꯕ ꯅꯔꯁꯁꯤꯡꯅ ꯊꯥꯔꯒ ꯑꯗꯨꯝ ꯌꯥꯝ ꯑꯦꯃꯥꯔꯖꯦꯟꯁꯤ ꯑꯣꯏꯔꯒꯅ ꯏꯝꯐꯥꯜꯒꯨꯝꯕ ꯑꯗꯒꯤ ꯀꯛꯆꯤꯡꯒꯨꯝꯕꯗ ꯑꯗꯨꯝ ꯄꯨꯏ꯫ ꯑꯗꯩ ꯌꯥꯝꯅ ꯀꯥ ꯍꯦꯟꯗ꯭ꯔꯒꯗꯤ ꯃꯣꯔꯦꯗ ꯑꯗꯨꯝ ꯄꯨꯊꯔꯒ ꯌꯦꯡꯉꯤ꯫ ꯊꯛꯅꯅꯕ ꯏꯁꯤꯡꯒꯤ ꯑꯋꯥꯕ ꯃꯥꯌꯣꯛꯅꯔꯤꯕ ꯀ꯭ꯋꯥꯊꯥ ꯈꯨꯜꯒꯤ ꯈꯨꯟꯖꯥꯁꯤꯡꯅ ꯏꯁꯤꯡꯗꯒꯤ ꯄꯣꯛꯄ ꯂꯥꯏꯅꯥ ꯇꯤꯟꯅꯥꯁꯤꯡ ꯃꯇꯝ ꯄꯨꯝꯅꯃꯛꯇ ꯉꯥꯛꯊꯣꯛꯅꯕ ꯍꯣꯠꯅꯔꯤ꯫ ꯇꯣꯇꯤ ꯏꯁꯤꯡꯒꯤ ꯈꯨꯗꯣꯡꯆꯥꯕ ꯐꯪꯗ꯭ꯔꯕꯁꯨ ꯂꯣꯛꯇꯒꯤ ꯆꯦꯟꯊꯔꯛꯄ ꯏꯁꯤꯡꯁꯤꯡ ꯑꯁꯤ ꯊꯛꯅꯅꯕ ꯑꯃꯗꯤ ꯐꯤꯖꯨ ꯐꯤꯖꯥꯝꯅꯕ ꯇꯣꯉꯥꯟ ꯇꯣꯉꯥꯟꯕ ꯋꯥꯇꯔ ꯇꯦꯡꯀꯤ ꯑꯅꯤ ꯊꯣꯛꯅ ꯈꯥꯏꯗꯣꯛꯇꯨꯅ ꯊꯝꯂꯤ꯫ ꯏꯁꯤꯡꯗꯒꯤ ꯄꯣꯛꯄ ꯌꯥꯕ ꯇꯣꯉꯥꯟ ꯇꯣꯉꯥꯟꯕ ꯂꯥꯏꯅꯥ ꯇꯤꯟꯅꯥꯁꯤꯡ ꯉꯥꯛꯊꯣꯛꯅꯕ ꯊꯛꯅꯅꯕ ꯏꯁꯤꯡ ꯂꯨꯝꯊꯣꯛꯇꯨꯅ ꯁꯤꯖꯤꯟꯅꯩ꯫ ꯏꯁꯤꯡ ꯃꯔꯥꯡ ꯀꯥꯏꯅ ꯐꯪꯗꯕꯒꯤ ꯑꯋꯥꯕ ꯂꯩꯔꯤꯕ ꯀ꯭ꯋꯥꯊꯥ ꯈꯨꯜꯗ ꯂꯣꯛꯇꯒꯤ ꯆꯦꯟꯊꯔꯛꯄ ꯏꯁꯤꯡꯁꯤꯡꯁꯨ ꯑꯔꯦꯝꯕꯗ ꯃꯥꯡꯗꯅꯕ ꯍꯣꯠꯅꯩ ꯍꯥꯏꯅ ꯐꯣꯡꯗꯣꯔꯛꯂꯤ꯫ ꯏꯁꯤꯡꯁꯦ ꯑꯌꯥꯝꯕ ꯂꯣꯛꯆꯥꯎꯗꯒꯤ ꯑꯌꯥꯝꯕ ꯁꯤꯖꯤꯟꯅꯩ, ꯂꯣꯛꯀꯤ ꯑꯣꯏꯅ꯫ ꯑꯗꯒꯤ ꯈꯨꯟꯒꯤ ꯑꯣꯏꯅ ꯇꯦꯡꯀꯤ ꯑꯆꯧꯕ ꯑꯃ ꯆꯜꯂꯦ꯫ ꯆꯟꯕꯗꯨꯗ ꯃꯥꯏ ꯃꯥꯒꯤ ꯂꯩꯔꯛ ꯂꯩꯔꯛꯇ ꯖꯒꯥ ꯖꯒꯥꯗꯨꯒꯤ ꯑꯣꯏꯅ ꯇꯦꯡꯀꯤ ꯃꯆꯥ ꯃꯆꯥ ꯑꯃꯃꯝ ꯁꯥꯏꯌꯦ꯫ ꯑꯗꯨꯒ ꯑꯗ ꯐꯤꯖꯨ ꯐꯤꯖꯥꯝꯕꯩꯗꯤ ꯑꯌꯥꯝꯕ ꯇꯧꯋꯦ꯫ ꯑꯗ ꯏꯁꯤꯡꯁꯨ ꯇꯣꯇꯤ ꯇꯥꯕꯗꯨꯗꯒꯤ ꯐꯖꯅ ꯑꯗꯨꯝ ꯌꯥꯏ꯫ ꯑꯗꯨꯒ ꯑꯩꯈꯣꯏꯅ ꯐꯨꯠꯇꯣꯛꯑꯒ ꯁꯤꯖꯤꯟꯅꯩ꯫ ISTV ꯅ꯭ꯌꯨꯁꯀꯤꯗꯃꯛ ꯑꯩꯈꯣꯏꯒꯤ ꯄꯥꯎꯃꯤ ꯅꯕꯀꯨꯃꯥꯔꯒꯤꯗꯃꯛꯇ ꯄꯥꯎꯗꯝꯖꯔꯤꯕ ꯁꯨꯅꯤꯜ ꯀꯨꯃꯥꯔ, ISTV news, ꯀ꯭ꯋꯥꯊꯥ ꯚꯤꯂꯦꯖ꯫ ꯌꯨꯅꯥꯏꯇꯦꯗ ꯅꯥꯒꯥ ꯀꯥꯎꯟꯁꯤꯜ, ꯚꯥꯔꯠ ꯁꯔꯀꯥꯔ ꯑꯃꯁꯨꯡ ꯃꯅꯤꯄꯨꯔ ꯁꯔꯀꯥꯔ ꯑꯍꯨꯝꯒꯤ ꯃꯔꯛꯇ ꯇꯔꯦꯠꯁꯨꯕ ꯔꯥꯎꯟꯒꯤ ꯑꯣꯏꯕ ꯋꯥꯔꯤ ꯁꯥꯅꯕ ꯉꯔꯥꯡ ꯁꯦꯅꯥꯄꯇꯤ ꯗꯤꯁꯇ꯭ꯔꯤꯛꯇ ꯄꯥꯡꯊꯣꯛꯈꯤꯕ ꯑꯗꯨ ꯃꯅꯤꯄꯨꯔ ꯁꯔꯀꯥꯔꯗ ꯃꯤꯌꯥꯝꯅ ꯈꯪꯍꯟꯈꯤꯗꯕ ꯑꯁꯤ NPPꯅ ꯌꯥꯅꯤꯡꯗꯦ ꯍꯥꯏꯅ ꯄꯥꯔꯇꯤ ꯑꯁꯤꯒꯤ ꯋꯥꯉꯥꯡꯂꯣꯏ H ꯅꯕꯁ꯭ꯌꯥꯝꯅ ꯄꯥꯎꯃꯤꯁꯤꯡꯗ ꯐꯣꯡꯗꯣꯛꯈ꯭ꯔꯦ꯫ ꯉꯁꯤ NPPꯒꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯗꯨꯗ H ꯅꯕꯁ꯭ꯌꯥꯝꯅ ꯃꯈꯥ ꯇꯥꯔꯗꯨꯅ ꯆꯠꯊꯈꯤꯕ ꯊꯧꯑꯣꯡ ꯑꯁꯤ ꯂꯣꯀꯦꯜ ꯁꯦꯜꯐ ꯒꯚꯔꯟꯃꯦꯟꯠꯅꯤ ꯍꯥꯏꯅ ꯂꯧꯗꯕ ꯉꯝꯗꯦ꯫ ꯍꯧꯈꯤꯕ ꯆꯍꯤ ꯀꯌꯥ ꯑꯁꯤꯗ ꯃꯅꯤꯄꯨꯔꯗ ꯏꯁꯨ ꯀꯌꯥ ꯂꯩꯈ꯭ꯔꯦ꯫ ꯏꯁꯨ ꯀꯌꯥ ꯑꯃꯅ ꯍꯧꯖꯤꯛ ꯐꯥꯎꯕ ꯅꯝꯁꯤꯟꯗꯨꯅ ꯊꯝꯂꯤ꯫ ꯉꯔꯥꯡ ꯋꯥꯔꯤ ꯁꯥꯅꯈꯤꯕ ꯑꯗꯨꯗ ꯃꯅꯤꯄꯨꯔ ꯁꯔꯀꯥꯔꯒꯤ ꯃꯤꯅꯤꯁꯇꯔꯤꯌꯦꯜ ꯇꯤꯝꯅ ꯀꯔꯤ ꯀꯔꯤ ꯋꯥꯔꯤ ꯁꯥꯅꯈꯤꯕꯅꯣ ꯍꯥꯏꯕꯗꯨ ꯃꯤꯌꯥꯝꯗ ꯈꯪꯍꯟꯗꯕ ꯑꯁꯤ ꯄꯦꯟꯗꯦ ꯍꯥꯏꯈꯤ꯫ ꯂꯩꯔꯤꯕ ꯏꯁꯨꯁꯤ, ꯏꯁꯨ ꯌꯥꯝ ꯌꯥꯝꯃꯤ, ꯏꯁꯨ ꯑꯃ ꯅꯠꯇ꯭ꯔ ꯑꯃ ꯂꯥꯛꯏꯕ ꯏꯁꯨꯁꯤꯡꯁꯤ ꯃꯥꯏ ꯃꯥꯒꯤ ꯂꯣꯖꯤꯀꯦꯜ ꯀꯟꯀ꯭ꯂꯨꯖꯟꯁꯤ ꯄꯨꯔꯒ ꯆꯠꯀꯗꯧꯕꯅꯤ꯫ ꯃꯗꯨꯅꯤ ꯒꯚꯔꯟꯃꯦꯟ ꯑꯃꯅ ꯇꯧꯒꯗꯧꯕ꯫ ꯒꯚꯔꯟꯃꯦꯟ ꯍꯥꯏꯕꯁꯤ, ꯗꯦꯃꯣꯀ꯭ꯔꯦꯇꯤꯛ ꯒꯚꯔꯟꯃꯦꯟ ꯍꯥꯏꯕꯁꯤꯗꯤ ꯃꯗꯨ ꯀꯃꯥꯏꯅ ꯇꯧꯅ ꯐꯪꯁꯟ ꯇꯧꯒꯦꯕꯨ ꯗꯤꯕꯦꯠ, ꯗꯥꯏꯂꯣꯒ, ꯅꯦꯒꯣꯁꯤꯌꯦꯁꯟ ꯇꯧꯒꯗꯧꯕꯅꯤ꯫ ꯗꯤꯕꯦꯠ, ꯗꯥꯏꯂꯣꯒ, ꯅꯦꯒꯣꯁꯤꯌꯦꯁꯟꯁꯤ ꯎꯗꯦ ꯁꯤ ꯒꯚꯔꯟꯃꯦꯟꯗ꯫ ꯀꯔꯤꯒꯨꯝꯕ ꯃꯇꯝꯗ ꯈꯪꯂꯥꯛ ꯈꯪꯖꯤꯟꯅ ꯍꯦꯛ ꯇꯧꯅꯤꯡꯕ ꯃꯇꯝꯗ ꯇꯧꯔꯛꯄ, ꯀꯔꯤꯒꯨꯝꯕ ꯃꯇꯝꯗ ꯍꯥꯏꯐꯝ ꯊꯣꯛꯄ ꯃꯇꯝꯗ ꯍꯥꯏꯗ꯭ꯔꯒ ꯀꯣꯟꯅ ꯒ꯭ꯔꯨꯞ ꯑꯃꯅ ꯁꯥꯎꯅ ꯆꯠꯈ꯭ꯔꯀꯥꯟꯗ ꯆꯠꯂꯒ ꯍꯦꯛ ꯊꯦꯝꯃꯨ ꯍꯥꯏꯒꯨꯝꯕ, ꯌꯥꯝꯅ ꯏꯝꯃꯦꯆꯨꯔ ꯑꯣꯏꯕ꯫ ꯁꯤ ꯒꯚꯔꯟꯃꯦꯟꯠꯁꯤꯒꯤ ꯑꯦꯇꯤꯇ꯭ꯌꯨꯠ ꯌꯥꯝ ꯏꯝꯃꯦꯆꯨꯔ ꯑꯣꯏꯕ ꯑꯃꯁꯨꯡ ꯒꯚꯔꯟꯃꯦꯟꯠꯁꯤꯒꯤ ꯃꯇꯧꯁꯦ ꯁ꯭ꯇꯦꯠ ꯒꯚꯔꯟꯃꯦꯟꯠꯒꯤ ꯅꯦꯆꯔ, ꯁ꯭ꯇꯦꯠ ꯒꯚꯔꯟꯃꯦꯟꯠ ꯑꯃꯅ ꯆꯠꯀꯗꯧꯕ ꯃꯆꯠ ꯅꯠꯇꯕ, ꯆꯨꯝꯅꯒꯤ ꯂꯣꯀꯦꯜ ꯁꯦꯜꯐ ꯒꯚꯔꯟꯃꯦꯟꯠ ꯆꯠꯀꯗꯧꯕ ꯃꯇꯧ꯫ ꯒꯚꯔꯟꯃꯦꯟꯠꯁꯤꯅ ꯄ꯭ꯔꯣꯕ꯭ꯂꯦꯝ ꯀ꯭ꯔꯤꯌꯦꯠ ꯇꯧꯔꯦ, ꯇꯨꯃꯤꯟ ꯂꯩꯁꯤꯟꯅꯤ, ꯄ꯭ꯔꯖꯥ ꯋꯥꯅꯤ꯫ ꯁꯦꯟꯇ꯭ꯔꯦꯜ ꯒꯚꯔꯟꯃꯦꯟꯠ ꯑꯃꯨꯛ ꯑꯩꯈꯣꯏꯒꯤ ꯃꯅꯤꯄꯨꯔꯗ ꯄ꯭ꯔꯣꯕ꯭ꯂꯦꯝ ꯁꯤ ꯊꯣꯛꯑꯦ, ꯑꯗꯨꯅ ꯁꯦꯟꯇꯔꯅ ꯑꯃꯨꯛꯇ ꯇꯥꯏꯁꯤꯟꯅꯕꯤꯌꯨ ꯍꯥꯏꯔꯨꯅꯤ꯫ This kind of ꯒꯚꯔꯟꯃꯦꯟꯠꯁꯦ ꯃꯁꯤ is very, ꯑꯩꯈꯣꯏ ꯂꯥꯏꯕꯛ ꯌꯥꯝ ꯊꯤꯕꯅꯤ ꯄ꯭ꯔꯖꯥꯁꯤꯡꯒꯤꯗꯃꯛꯇ꯫ ꯃꯅꯤꯄꯨꯔ ꯒꯚꯔꯟꯃꯦꯟꯠ, ꯏꯕꯣꯕꯤꯒꯤ ꯂꯩꯔꯤꯕ ꯒꯚꯔꯟꯃꯦꯟꯠꯁꯦ, ꯆꯍꯤ 12-13 ꯄꯥꯜꯂꯛꯏꯕ ꯒꯚꯔꯟꯃꯦꯟꯠꯁꯦ, is most ꯑꯩꯈꯣꯏꯒꯤ ꯑꯟꯐꯣꯔꯆꯨꯅꯦꯠ ꯑꯣꯏꯕ ꯒꯚꯔꯟꯃꯦꯟꯠꯅꯤ꯫ ꯖꯦꯅꯤꯝꯁ ꯍꯣꯁꯄꯤꯇꯥꯜꯗ PG ꯀꯣꯔꯁꯇ ꯇꯣꯉꯥꯟ ꯇꯣꯉꯥꯟꯕ ꯁꯕꯖꯦꯛ ꯇꯔꯦꯠ ꯍꯥꯞꯆꯤꯟꯅꯅꯕ ꯖꯦꯅꯤꯝꯁ ꯑꯣꯊꯣꯔꯤꯇꯤꯅ ꯃꯦꯗꯤꯀꯦꯜ ꯀꯥꯎꯟꯁꯤꯜ ꯑꯣꯐ ꯏꯟꯗꯤꯌꯥꯗ ꯍꯥꯏꯖꯕꯒꯤ ꯃꯇꯨꯡ ꯏꯟꯅ, ꯃꯦꯗꯤꯀꯦꯜ ꯀꯥꯎꯟꯁꯤꯜ ꯑꯣꯐ ꯏꯟꯗꯤꯌꯥꯒꯤ ꯃꯤꯍꯨꯠꯁꯤꯡꯅ ꯑꯍꯥꯟꯕꯒꯤ ꯑꯣꯏꯅ ꯁꯕꯖꯦꯛ ꯑꯍꯨꯝꯒꯤ ꯌꯦꯡꯁꯤꯟꯕ ꯂꯥꯛꯈ꯭ꯔꯦ꯫ ꯁꯕꯖꯦꯛꯁꯤꯡ ꯑꯗꯨꯗꯤ ꯃꯥꯏꯀ꯭ꯔꯣꯕꯥꯏꯑꯣꯂꯣꯖꯤ, ꯐꯤꯖꯤꯑꯣꯂꯣꯖꯤ ꯑꯃꯗꯤ ꯕꯥꯏꯑꯣꯀꯦꯃꯤꯁꯇ꯭ꯔꯤꯅꯤ꯫ ꯑꯇꯣꯞꯄ ꯂꯦꯝꯍꯧꯔꯤꯕ ꯁꯕꯖꯦꯛ ꯃꯔꯤ ꯑꯗꯨꯗꯤ community medicine, anatomy, forensic medicine ꯑꯃꯗꯤ ꯐꯥꯔꯃꯥꯀꯣꯂꯣꯖꯤꯅꯤ꯫ ꯑꯊꯨꯕ ꯃꯇꯝꯗ ꯁꯕꯖꯦꯛ ꯃꯔꯤ ꯑꯁꯤꯒꯤꯁꯨ MCIꯒꯤ ꯇꯤꯝ ꯂꯥꯛꯇꯨꯅ ꯌꯦꯡꯁꯤꯜꯂꯒꯅꯤ꯫ ꯄꯨꯟꯅ ꯁꯕꯖꯦꯛ ꯇꯔꯦꯠ ꯑꯁꯤ ꯖꯦꯅꯤꯝꯁꯇ ꯍꯥꯡꯕ ꯌꯥꯕꯒꯤ ꯆꯥꯎꯅ ꯑꯣꯏꯊꯣꯛꯄ ꯂꯩ ꯍꯥꯏꯅ ꯊꯥꯖꯕ ꯌꯥꯕ ꯄꯥꯎ ꯑꯃꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯁꯦꯛꯇꯥꯗ ꯂꯩꯕ ꯏꯇꯔꯅꯦꯜ ꯁ꯭ꯇ꯭ꯔꯤꯡ ꯏꯪꯂꯤꯁ ꯁ꯭ꯀꯨꯜꯒꯤ ꯐꯥꯎꯟꯗꯔ ꯃꯦꯝꯕꯔ ꯑꯣꯏꯔꯝꯕ ꯗꯣꯛꯇꯔ ꯋꯥꯏꯈꯣꯝ ꯒꯣꯖꯦꯟ ꯃꯩꯇꯩꯗ ꯄꯗꯃꯁ꯭ꯔꯤ ꯑꯦꯋꯥꯔꯗ ꯄꯤꯔꯛꯄꯕꯨ ꯍꯔꯥꯎ ꯇꯌꯥꯝꯕ ꯐꯣꯡꯗꯣꯛꯇꯨꯅ ꯁ꯭ꯀꯨꯜꯒꯤ ꯃꯦꯅꯦꯖꯤꯡ ꯀꯃꯤꯇꯤ, ꯑꯣꯖꯥ ꯑꯃꯗꯤ ꯁ꯭ꯇꯥꯐ ꯌꯥꯎꯅ ꯍꯔꯥꯎ ꯇꯌꯥꯝꯅ ꯑꯣꯛꯈ꯭ꯔꯦ꯫ ꯊꯧꯔꯝ ꯑꯗꯨꯗ ꯃꯦꯅꯦꯖꯤꯡ ꯀꯃꯤꯇꯤꯒꯤ ꯄ꯭ꯔꯁꯤꯗꯦꯟꯠ ꯑꯩꯆ ꯌꯥꯏꯁ꯭ꯀꯨꯜ, ꯁ꯭ꯀꯨꯜ ꯑꯁꯤꯒꯤ ꯄ꯭ꯔꯤꯟꯁꯤꯄꯥꯜ ꯀꯦꯅꯦꯗꯤ, ꯃꯦꯅꯦꯖꯤꯡ ꯀꯃꯤꯇꯤꯒꯤ ꯑꯦꯗꯚꯥꯏꯖꯔ ꯑꯦꯟ ꯏꯉꯣ ꯑꯃꯁꯨꯡ ꯖꯦꯅꯔꯦꯜ ꯁꯦꯀ꯭ꯔꯦꯇꯔꯤ ꯑꯦ ꯖꯤꯕꯟꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯑꯦꯋꯥꯔꯗꯇꯤ ꯒꯣꯖꯦꯟꯅ ꯃꯁꯥꯒꯤ ꯂꯣꯟ, ꯃꯌꯦꯛ ꯑꯃꯗꯤ ꯆꯠꯅꯕꯤ ꯃꯥꯡꯍꯟꯗꯅ ꯂꯩꯔꯤꯕ ꯐꯨꯔꯨꯞ ꯑꯃꯅ ꯀꯩꯗꯧꯉꯩꯗ ꯃꯤꯈꯥ ꯄꯣꯜꯂꯣꯏ, ꯃꯁꯤ ꯃꯥꯡꯍꯟꯗꯅꯕ ꯍꯣꯠꯅꯕ ꯇꯥꯏ ꯍꯥꯏꯈꯤ꯫ ꯍꯣꯠꯄꯨ ꯍꯣꯠꯅꯔꯕꯗꯤ ꯃꯥꯏ ꯄꯥꯛꯇꯕ ꯂꯩꯇꯦ꯫ ꯑꯗꯨꯅ ꯑꯩꯈꯣꯏ ꯈꯨꯗꯤꯡꯃꯛ ꯍꯣꯠꯅꯕ ꯀꯟꯕ ꯇꯥꯏ, ꯈꯥꯡꯕ ꯀꯟꯕ ꯇꯥꯏ꯫ ꯑꯩꯅ ꯆꯠꯂꯤꯕ ꯂꯝꯕꯤ ꯑꯗꯨ ꯑꯆꯨꯝ ꯑꯔꯥꯟ ꯐꯖꯅ ꯈꯥꯏꯗꯣꯛꯂꯒ ꯑꯆꯨꯝꯕ ꯂꯝꯕꯤꯗꯨꯗ ꯑꯩꯅ ꯅꯤꯡꯖꯔꯤꯕ ꯄꯥꯟꯗꯝꯗꯨ ꯐꯪꯅꯕ ꯍꯣꯠꯅꯕꯗ ꯃꯤꯌꯥꯝ ꯑꯃꯗꯤ ꯏꯕꯨꯙꯧꯅ ꯃꯇꯦꯡ ꯄꯥꯡꯉꯤ ꯍꯥꯏꯕꯁꯦ ꯀꯩꯗꯧꯉꯩꯗ ꯀꯥꯎꯔꯣꯏꯗꯕꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯂꯝꯗꯝ ꯑꯁꯤꯒꯤ ꯅꯨꯄꯤꯁꯤꯡꯅ ꯉꯁꯤ ꯃꯥꯌꯣꯛꯅꯔꯤꯕ ꯈꯨꯗꯣꯡꯊꯤꯕꯁꯤꯡꯗꯒꯤ ꯃꯁꯥ ꯉꯥꯛꯊꯣꯛꯆꯕ ꯉꯝꯅꯅꯕ ꯑꯃꯁꯨꯡ ꯂꯧꯈꯠꯐꯝ ꯊꯣꯛꯄ ꯆꯦꯛꯁꯤꯟ ꯊꯧꯔꯥꯡꯁꯤꯡꯒꯤ ꯑꯣꯏꯕ ꯅꯨꯃꯤꯠ 15ꯅꯤ ꯆꯨꯞꯅ ꯆꯠꯊꯒꯗꯕ ꯔꯦꯁꯤꯗꯦꯟꯁꯤꯌꯦꯜ ꯇ꯭ꯔꯦꯅꯤꯡ ꯄ꯭ꯔꯣꯒ꯭ꯔꯥꯝ ꯑꯃ ꯅꯝꯕꯣꯜꯗ ꯂꯩꯕ S ꯀꯨꯜꯂꯥ ꯋꯨꯃꯦꯟꯁ ꯀꯣꯂꯦꯖꯗ ꯍꯧꯗꯣꯛꯈ꯭ꯔꯦ꯫ ꯊꯧꯔꯝ ꯑꯗꯨꯗ ꯃꯅꯤꯄꯨꯔ ꯁ꯭ꯇꯦꯠ ꯋꯨꯃꯦꯟꯁ ꯀꯃꯤꯁꯟꯒꯤ ꯍꯥꯟꯅ ꯆꯦꯌꯔꯄꯔꯁꯟ ꯑꯣꯏꯔꯝꯕ ꯗꯣꯛꯇꯔ ꯁꯦꯁ ꯖꯥꯃꯤꯅꯤ, ꯍꯨꯂꯥ ꯁꯤꯟꯗꯝꯁꯪꯒꯤ ꯄ꯭ꯔꯁꯤꯗꯦꯟꯠ L.K. ꯁꯤꯡ ꯑꯃꯗꯤ SK ꯀꯣꯂꯦꯖꯒꯤ ꯒꯕꯔꯅꯤꯡ ꯕꯣꯗꯤꯒꯤ ꯁꯦꯀ꯭ꯔꯦꯇꯔꯤ S ꯕꯨꯙꯆꯟꯗ꯭ꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯍꯨꯂꯥ ꯁꯤꯟꯗꯝꯁꯪꯒꯤ ꯄ꯭ꯔꯁꯤꯗꯦꯟꯠ L.K. ꯁꯤꯡꯍꯅ ꯅꯨꯄꯤꯁꯤꯡꯅ ꯃꯁꯥꯗ ꯊꯥꯖꯕ ꯂꯩꯔꯕꯗꯤ ꯃꯔꯣꯝꯗꯣꯝ ꯉꯥꯛꯊꯣꯛꯆꯕ ꯉꯝꯒꯅꯤ꯫ ꯃꯇꯝ ꯑꯃꯗ ꯂꯩꯔꯝꯕ ꯅꯨꯄꯤꯁꯤꯡꯗ ꯄꯤꯔꯝꯕ ꯏꯀꯥꯏ ꯈꯨꯝꯅꯕ ꯀꯌꯥ ꯍꯟꯊꯔꯛꯇꯨꯅ ꯄꯥꯝꯗꯕ ꯊꯧꯗꯣꯛꯁꯤꯡ ꯊꯣꯛꯍꯟꯕꯅꯤ ꯍꯥꯏꯈꯤ꯫ ꯗꯣꯛꯇꯔ ꯖꯥꯃꯤꯅꯤꯅ ꯉꯁꯤ ꯐꯥꯎꯕꯒꯤ ꯂꯩꯔꯛꯈꯤꯕ ꯏꯇꯤꯍꯥꯁꯇ ꯂꯝꯗꯝ ꯑꯁꯤꯒꯤ ꯅꯨꯄꯤꯁꯤꯡꯅ ꯂꯧꯔꯛꯈꯤꯕ ꯊꯧꯗꯥꯡ ꯑꯁꯤ ꯌꯥꯝꯅ ꯆꯥꯎꯏ꯫ ꯍꯧꯖꯤꯛ ꯑꯩꯈꯣꯏ ꯀꯗꯥꯏꯗ ꯂꯩꯔꯤꯕꯒꯦ ꯑꯃꯁꯨꯡ ꯀꯔꯤ ꯇꯧꯔꯤ ꯍꯥꯏꯕ ꯏꯁꯥꯅ ꯍꯪꯖꯕꯒꯤ ꯇꯉꯥꯏ ꯐꯗꯕ ꯂꯩꯔꯦ꯫ ꯋꯨꯃꯦꯟꯁ ꯑꯦꯝꯄꯥꯋꯔꯃꯦꯟꯠ ꯄꯤꯕ ꯌꯥꯝꯅ ꯃꯔꯨ ꯑꯣꯏ꯫ ꯃꯁꯤꯅ ꯂꯝꯗꯝ ꯑꯁꯤꯗ ꯑꯑꯣꯟꯕ ꯄꯨꯔꯛꯍꯟꯕ ꯉꯝꯒꯅꯤ ꯍꯥꯏꯈꯤ꯫ ꯑꯩꯈꯣꯏꯒꯤ ꯀꯜꯆꯔꯁꯤꯗ ꯑꯍꯣꯡꯕ ꯂꯥꯛꯑꯦꯕ, ꯃꯄꯥꯟꯒꯤ ꯏꯟꯐ꯭ꯂꯨꯌꯦꯟꯁ ꯑꯗꯨꯅ꯫ ꯑꯗꯩꯗꯤ ꯕꯦꯕꯥꯔ ꯇꯧꯅꯔꯛꯇꯕ, ꯅꯨꯄꯤꯗ, ꯑꯗꯒꯤ ꯑꯍꯜ ꯂꯃꯟꯗ ꯍꯧꯔꯛꯏꯕ ꯅꯍꯥꯁꯤꯡꯅ ꯌꯥꯝ ꯎꯁꯤꯠ ꯊꯑꯣꯏꯗꯕ, ꯌꯥꯝꯅ ꯚꯛꯇꯤ ꯕꯦꯕꯥꯔꯁꯤ ꯋꯥꯠꯄ, ꯑꯗꯨꯅ ꯃꯔꯝ ꯑꯣꯏꯗꯨꯅ ꯅꯨꯄꯤꯁꯤꯡꯗ ꯃꯈꯜ ꯃꯈꯜꯒꯤ ꯚꯥꯏꯑꯣꯂꯦꯟꯁ ꯊꯣꯛꯏ꯫ ꯍꯧꯈꯤꯕ ꯇꯥꯡ 4ꯒꯤ ꯅꯨꯃꯤꯗꯥꯡꯗ ꯂꯤꯇꯥꯟꯗ ꯊꯣꯛꯈꯤꯕ ꯃꯩ ꯆꯥꯛꯄꯒꯤ ꯊꯧꯗꯣꯛꯇ ꯑꯋꯥ ꯑꯅꯥ ꯇꯥꯔꯕ ꯏꯃꯨꯡ 31ꯒꯤ ꯏꯃꯨꯡꯒꯤ ꯃꯤꯑꯣꯏꯁꯤꯡꯗ ꯑꯊꯨꯝꯅ ꯁꯤꯟꯗꯨꯅ ꯇꯦꯡꯕꯥꯡ ꯄꯤꯕꯒ ꯂꯣꯏꯅꯅ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ ꯍꯥꯏꯔꯤ꯫ ꯍꯧꯖꯤꯛ ꯑꯃꯨꯛꯇꯪ ꯍꯟꯅ ꯇꯦꯟꯕ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯁꯤꯇꯤ ꯄꯨꯂꯤꯁ ꯁ꯭ꯇꯦꯁꯟꯒꯤ ꯃꯅꯨꯡ ꯆꯟꯕ ꯃꯟꯖꯨꯔꯤ ꯐꯤꯁꯀꯤ ꯃꯃꯥꯡ ꯊꯪꯕꯗ ꯂꯩꯕ ꯀ꯭ꯔꯤꯃꯦꯇꯣꯔꯤꯌꯝ ꯑꯃꯒꯤ ꯃꯅꯥꯛꯇ ꯆꯠꯈꯤꯕ ꯇꯥꯡ 4ꯗ ꯁꯤꯗꯨꯅ ꯂꯩꯔꯝꯕ ꯃꯤꯑꯣꯏ ꯑꯗꯨ ꯉꯁꯤ ꯐꯥꯎꯕ ꯃꯁꯛ ꯃꯃꯤꯡ ꯈꯪꯗꯕꯗꯒꯤ ꯔꯤꯝꯁꯀꯤ ꯃꯣꯔꯒꯇ ꯂꯩꯔꯤ꯫ ꯍꯌꯦꯡ ꯇꯥꯡ 8ꯒꯤ ꯅꯨꯃꯤꯠ ꯌꯨꯡꯕ ꯄꯨꯡ 12 ꯐꯥꯎꯕꯒꯤ ꯃꯅꯨꯡꯗ ꯀꯅꯥꯒꯨꯝꯕ ꯑꯃꯠꯇꯅ ꯀ꯭ꯂꯦꯝ ꯇꯧꯔꯗ꯭ꯔꯕꯗꯤ ꯑꯥꯏꯟꯒꯤ ꯃꯇꯨꯡ ꯏꯟꯅ ꯗꯤꯁꯄꯣꯖ ꯇꯧꯈ꯭ꯔꯒꯅꯤ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀ꯭ꯋꯥꯊꯥ ꯚꯤꯂꯦꯖꯒꯤ ꯈꯨꯟꯖꯥꯁꯤꯡꯅ ꯀꯃꯤꯇꯤ ꯁꯦꯝꯗꯨꯅ ꯍꯦꯜꯊ ꯑꯦꯟ ꯁꯦꯅꯤꯇꯦꯁꯟꯒꯤ ꯐꯤꯕꯝ ꯐꯒꯠꯅꯕ ꯍꯣꯠꯅꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫